Hi, hello ꯃꯌꯥꯝ, good morning, happy Monday, ꯑꯐꯕ ꯅꯨꯃꯤꯠ ꯀꯣ ꯃꯌꯥꯝ꯫ ꯑꯗꯣ ꯃꯌꯥꯝ, ꯉꯁꯤꯗꯤ ꯑꯩ ꯉꯥꯏꯍꯥꯛꯇꯪ ꯀꯣꯏꯊꯣꯛꯆꯔꯨꯒꯦ꯫ ꯀꯣꯏꯊꯣꯛꯎꯕ ꯍꯥꯏꯁꯦ ꯃꯌꯥꯝ, ꯉꯁꯤꯁꯦꯀꯣ ꯑꯩꯈꯣꯏ ꯃꯥꯝꯇꯣꯟ ꯍꯣꯏ, ꯑꯗꯒꯤ ꯑꯩꯈꯣꯏ ꯃꯥ ꯍꯣꯏ ꯄꯨꯟꯅ ꯃꯣꯏ ꯐꯦꯃꯤꯂꯤ ꯋꯥꯔꯁꯤꯞ ꯑꯆꯧꯕ ꯑꯃ ꯂꯩꯌꯦꯕꯀꯣ, ꯑꯩꯈꯣꯏꯒꯤ ꯐꯦꯃꯤꯂꯤꯒꯤ ꯑꯣꯏꯕꯀꯣ꯫ ꯑꯗꯨ ꯉꯥꯏꯍꯥꯛꯇꯪ ꯌꯥꯎꯖꯔꯨꯒꯦ꯫ ꯅꯤꯉꯣꯜ ꯃꯆꯥ ꯑꯣꯏꯕꯅꯤꯅ ꯉꯥꯏꯍꯥꯛꯇꯪ ꯌꯦꯡꯉꯨꯒꯦ꯫ ꯑꯩꯈꯣꯏ ꯃꯥꯝꯇꯣꯟ ꯍꯣꯏꯁꯨ ꯅꯨꯡꯁꯤꯕꯅꯤꯅꯀꯣ, ꯀꯨꯏꯅ ꯎꯅꯗꯕ ꯉꯥꯛꯇ ꯑꯣꯏꯕꯅꯤꯅꯀꯣ, ꯄꯥꯛ ꯄꯥꯛ ꯎꯅꯕ ꯐꯪꯗꯦꯕ ꯁꯤꯒꯨꯝꯕ ꯇꯥꯏꯃꯤꯡ ꯅꯠꯇ꯭ꯔꯗꯤꯀꯣ꯫ ꯑꯗꯨꯅ ꯑꯗꯣ ꯎꯅꯖꯔꯨꯒꯦ ꯃꯌꯥꯝ꯫ ꯑꯗꯣ ꯋꯥꯔꯁꯤꯞ ꯇꯧꯕꯗꯨꯁꯨ ꯃꯌꯥꯝꯁꯨ ꯃꯇꯦꯡ ꯄꯥꯡꯕꯤꯌꯨ꯫ ꯑꯣꯄꯔꯦꯁꯟ ꯇꯧꯒꯗꯧꯕ, ꯃꯥꯝꯇꯣꯟ ꯍꯣꯏ ꯑꯣꯄꯔꯦꯁꯟ ꯇꯧꯒꯗꯧꯕ ꯃꯌꯥꯝ ꯂꯩꯌꯦ꯫ ꯑꯗꯨꯒ ꯃꯆꯤꯟ ꯃꯅꯥꯎ ꯄꯨꯟꯅ, ꯄꯤꯕꯥ ꯂꯣꯏꯅꯃꯛ ꯄꯨꯟꯅ ꯇꯧꯃꯤꯟꯅꯁꯦ ꯍꯥꯏꯅ ꯉꯥꯏꯕꯅꯦ꯫ ꯑꯗꯨ ꯉꯁꯤ ꯅꯨꯃꯤꯠꯁꯦ ꯏꯁꯣꯔꯅꯁꯨ ꯍꯧꯕꯗꯒꯤꯅ ꯂꯣꯏꯐꯥꯎꯕ ꯆꯤꯡꯕꯤꯕ ꯑꯣꯏꯁꯅꯨ ꯃꯌꯥꯝ꯫ ꯃꯌꯥꯝꯁꯨ ꯄ꯭ꯔꯦꯌꯔ ꯇꯧꯕꯤꯌꯣ, ꯁꯣꯏꯕ ꯉꯥꯝꯕ ꯌꯥꯎꯗꯅꯕ꯫ ꯃꯩꯒꯣꯏꯅ ꯁꯩꯊꯣ ꯇꯅꯤ ꯍꯦ, ꯑꯀꯥꯏ ꯋꯥꯔꯁꯤꯞ, ꯐꯦꯃꯤꯂꯤ ꯋꯥꯔꯁꯤꯞ ꯅꯥꯏꯅꯅꯤ, ꯄꯣꯕꯨꯡ ꯀꯥꯏ ꯍꯣ꯫ ꯃꯇꯈꯠꯅ ꯇꯅꯤ ꯍꯦ꯫ ꯏꯟꯊꯣ, ꯕꯥꯏ ꯕꯥꯏ ꯃꯌꯥꯝ꯫